ꯑꯁꯂꯥꯃꯨ ꯑꯂꯥꯏꯀꯨꯝ꯫ ꯍꯧꯖꯤꯛ ꯅꯨꯡꯊꯤꯜꯒꯤ ꯄꯥꯎ ꯄꯨꯔꯒ ꯂꯥꯛꯆꯔꯤ꯫ ꯃꯌꯥꯝꯅ ꯁꯞꯄꯣꯔꯠ ꯇꯧꯕꯤꯕ ꯑꯃꯁꯨꯡ ꯐꯖ ꯐꯖꯕ ꯀꯣꯃꯦꯟ ꯇꯧꯕꯤꯔꯛꯄꯒꯤꯗꯃꯛꯇ ꯃꯌꯥꯝ ꯄꯨꯝꯅꯃꯛꯄꯨ ꯂꯣꯏꯅꯃꯛꯀꯤ ꯃꯦꯁꯦꯖꯇꯨꯗꯤ ꯑꯩ ꯍꯜꯕ ꯉꯝꯗ꯭ꯔꯦ꯫ ꯑꯩꯅ ꯖꯣ ꯊꯦꯡꯗ꯭ꯔꯨ ꯃꯈꯩꯗꯣ ꯑꯌꯥꯕ ꯃꯈꯩ ꯂꯣꯏꯅ ꯍꯜꯂꯝꯅꯤ꯫ ꯑꯗꯨ ꯃꯦꯁꯦꯖ ꯍꯜꯂꯛꯇꯦ ꯍꯥꯏꯅ ꯋꯥꯔꯧꯕꯤꯕ ꯇꯧꯕꯤꯒꯅꯨ꯫ ꯂꯣꯏꯅꯃꯛꯄꯨ ꯑꯩꯅ thanks ꯑꯃꯁꯨꯡ ꯑꯩꯅ ꯏꯀꯥꯏ ꯈꯨꯝꯅꯕ ꯎꯠꯆꯔꯤ, ꯀꯣꯃꯦꯟ ꯐꯖ ꯐꯖꯕ ꯇꯧꯕꯤꯔꯛꯄꯒꯤꯗꯃꯛꯇ ꯑꯃꯁꯨꯡ ꯐꯨꯜ ꯁꯞꯄꯣꯔꯠ ꯇꯧꯕꯤꯔꯛꯄꯒꯤꯗꯃꯛꯇ꯫ ꯄꯥꯎꯁꯤ ꯍꯧꯖꯤꯛ ꯍꯧꯖꯤꯛꯇ ꯍꯥꯏꯕꯕꯨ ꯍꯌꯦꯡ ꯏꯔꯥꯏ ꯅꯨꯃꯤꯠꯁꯤ ꯑꯣꯃꯥꯟꯗ ꯋꯥꯔꯤ ꯁꯥꯟꯅꯗꯧꯔꯤꯕꯅꯤ ꯏꯔꯥꯟ ꯑꯃꯁꯨꯡ ꯑꯃꯦꯔꯤꯀꯥ꯫ ꯑꯁꯤꯗ ꯑꯃꯦꯔꯤꯀꯥꯒꯤ ꯇꯔꯞꯇꯒꯤ ꯋꯤꯠꯀꯣꯐ ꯍꯥꯏꯔꯤꯕ ꯃꯤꯑꯣꯏ ꯑꯗꯨ ꯃꯍꯥꯛꯁꯤ ꯗꯥꯏꯔꯦꯛ ꯑꯣꯃꯥꯟꯗ ꯇꯥꯒꯅꯤꯕꯅꯤ꯫ ꯑꯣꯃꯥꯟꯗ ꯇꯥꯗꯕꯤꯗ ꯃꯈꯣꯏꯒꯤꯗꯤ ꯁꯖꯗꯥ ꯇꯧꯐꯝ ꯂꯩꯕꯅꯤꯅ, ꯏꯖꯔꯥꯌꯦꯜ ꯍꯥꯏ ꯃꯈꯣꯏ ꯃꯈꯩꯒꯤ ꯂꯣꯏꯅꯃꯛ ꯁꯖꯗꯥ ꯇꯧꯐꯝꯅꯤ꯫ ꯑꯁꯤꯗ ꯇꯧꯔꯒ ꯑꯍꯥꯟꯕ ꯅꯦꯇꯟꯌꯥꯍꯨꯗꯒꯤ ꯋꯥ ꯃꯈꯩꯗꯨ ꯂꯧꯔꯒ ꯄꯨꯔꯒ ꯆꯠꯂꯒ ꯍꯌꯦꯡ ꯑꯣꯃꯥꯟꯗ ꯊꯝꯃꯨꯗꯧꯔꯤꯕꯅꯤ ꯇꯦꯕꯜꯗꯨꯗ꯫ ꯏꯖꯔꯥꯌꯦꯜꯅ ꯁꯤꯁꯤ ꯌꯥꯗꯦ, ꯁꯤꯁꯤ ꯌꯥꯗꯦ, ꯁꯤꯁꯦ ꯇꯧꯒꯅꯨ ꯍꯥꯏꯕꯗꯣ꯫ ꯑꯁꯜꯗꯗꯤ ꯑꯃꯦꯔꯤꯀꯥꯅ ꯍꯥꯏ ꯍꯥꯏꯗꯧꯔꯤꯕꯅꯦꯕ, ꯁꯣꯝꯗꯅꯕꯨ ꯏꯖꯔꯥꯌꯦꯜꯒꯤ ꯇꯔꯞꯇꯩꯅꯤ ꯍꯥꯏꯔꯛꯏꯁꯦ꯫ ꯑꯁꯤꯃ ꯂꯩꯔꯦ꯫ ꯌꯥꯝꯅ ꯏꯝꯄꯣꯔꯇꯦꯟ ꯑꯞꯗꯦꯠ ꯑꯃ ꯂꯥꯛꯏ, ꯑꯗꯨꯒꯤ ꯃꯇꯥꯡꯗꯅꯤ ꯑꯩꯅ ꯂꯥꯛꯏꯁꯦ꯫ ꯀꯔꯤꯒꯨꯝꯕ ꯑꯩꯈꯣꯏꯅ ꯂꯩꯔꯤꯕ ꯃꯐꯝꯁꯤꯅ ꯁꯤꯒꯤ ꯁ꯭ꯇꯦꯠꯃꯦꯟ ꯑꯃ, ꯀꯔꯤꯒꯨꯝꯕ ꯏꯔꯥꯟꯒꯤ ꯃꯊꯛꯇ ꯑꯃꯦꯔꯤꯀꯥꯅ ꯁ꯭ꯇ꯭ꯔꯥꯏꯛ ꯇꯧꯕ ꯇꯥꯔꯒꯗꯤ, ꯏꯔꯥꯟꯅ ꯁꯤꯒꯤ ꯃꯤꯗꯜ ꯏꯁꯇ ꯂꯩꯔꯤꯕ ꯕꯦꯁ ꯃꯈꯩꯁꯦ, ꯑꯣꯃꯥꯟ ꯑꯣꯏꯒꯦꯔꯥ, ꯀꯇꯔ ꯑꯣꯏꯒꯦꯔꯥ, ꯗꯨꯕꯥꯏ ꯑꯣꯏꯒꯦꯔꯥ, ꯕꯦꯍꯔꯦꯟ ꯑꯣꯏꯒꯦꯔꯥ, ꯑꯁꯤꯒꯤ ꯃꯈꯩꯁꯤꯒꯤ ꯑꯃꯦꯔꯤꯀꯥꯟ ꯕꯦꯁ ꯃꯈꯩꯗ ꯑꯦꯇꯦꯛ ꯇꯧꯒꯦ ꯍꯥꯏꯕ ꯀꯥꯟꯗ, ꯑꯩꯈꯣꯏꯅ ꯂꯩꯔꯤꯕ ꯃꯐꯝꯁꯤꯒꯤ ꯏꯌꯥꯔ ꯐꯣꯔꯁꯅ ꯃꯇꯦꯡ ꯇꯧꯒꯅꯤ ꯁꯤꯅꯤ꯫ ꯏꯔꯥꯟꯗ ꯀꯔꯤꯒꯨꯝꯕ ꯑꯃꯦꯔꯤꯀꯥꯒꯤ ꯇꯔꯞꯇꯒꯤ, ꯏꯖꯔꯥꯌꯦꯜꯒꯤ ꯇꯔꯞꯇꯒꯤ ꯁ꯭ꯇ꯭ꯔꯥꯏꯛ ꯇꯧꯕ ꯇꯥꯔꯗꯤ, ꯏꯔꯥꯟꯅ ꯍꯌꯦꯡ ꯃꯤꯗꯜ ꯏꯁꯇ ꯂꯩꯔꯤꯕ ꯑꯃꯦꯔꯤꯀꯥꯒꯤ ꯕꯦꯁ ꯃꯈꯩꯁꯤꯗ ꯑꯦꯇꯦꯛ ꯇꯧꯕ ꯀꯥꯟꯗ, ꯑꯩꯅ ꯂꯩꯔꯤꯕ ꯃꯐꯝꯁꯤꯒꯤ ꯏꯌꯥꯔ ꯐꯣꯔꯁꯅ ꯏꯔꯥꯟꯒꯤ ꯃꯇꯦꯡ ꯇꯧꯅꯤ ꯁꯤꯅꯤ ꯑꯦꯇꯦꯛ ꯇꯧꯕ ꯃꯇꯝꯗ꯫ ꯑꯗꯨꯒ ꯍꯧꯖꯤꯛ ꯏꯔꯥꯟꯒꯤ ꯇꯔꯞꯇꯒꯤ ꯋꯥꯔꯅꯤꯡ ꯊꯥꯔꯤꯁꯤ ꯖꯣꯔꯗꯟꯅꯤ꯫ ꯖꯣꯔꯗꯥꯟꯒꯤ ꯕꯦꯁ ꯑꯃꯈꯛꯇ ꯑꯃꯦꯔꯤꯀꯥꯒꯤ ꯑꯂꯩꯕ F-16, F-15, F-35, ꯃꯑꯣꯡ ꯃꯑꯣꯡꯒꯤ ꯈꯨꯠꯁꯨ ꯈꯨꯠꯂꯥꯏ ꯑꯁꯤ ꯄꯨꯝꯅꯃꯛꯁꯤ ꯌꯥꯝ ꯁꯥꯊꯤꯅ ꯊꯝꯈꯤꯕꯒꯤ ꯋꯥꯅꯤ ꯄꯥꯎꯁꯦ꯫ ꯑꯁꯤꯗ ꯏꯔꯥꯟꯒꯤ ꯃꯈꯣꯏꯒꯤ ꯁꯪꯁꯠ ꯑꯁꯤꯗꯒꯤ ꯍꯥꯏꯈꯤ, ꯖꯣꯔꯗꯥꯟꯒꯤ ꯑꯗꯨꯒꯨꯝꯕ ꯕꯦꯁꯇꯨ ꯅꯁꯇ ꯅꯥꯕꯨꯠ ꯇꯧꯊꯣꯛꯀꯅꯤ ꯍꯥꯏꯅ ꯏꯔꯥꯟꯅ꯫ ꯑꯗꯨꯒ ꯍꯧꯖꯤꯛ ꯍꯧꯖꯤꯛꯇ ꯏꯝꯄꯣꯔꯇꯦꯟ ꯑꯣꯏꯔꯤꯕ ꯍꯥꯏꯕꯕꯨ, ꯏꯖꯔꯥꯌꯦꯜꯒꯤ ꯇꯔꯞꯇꯒꯤ ꯒ꯭ꯔꯤꯟ ꯁꯤꯒꯅꯦꯜ ꯑꯃꯦꯔꯤꯀꯥꯗ ꯅꯤ, ꯏꯔꯥꯟꯒꯤ ꯃꯊꯛꯇ ꯁ꯭ꯇ꯭ꯔꯥꯏꯛ ꯇꯧꯕꯩꯗꯃꯛꯇ ꯏꯖꯔꯥꯌꯦꯜꯒꯤ ꯇꯔꯞꯇꯒꯤ ꯒ꯭ꯔꯤꯟ ꯁꯤꯒꯅꯦꯜ ꯄꯤꯌꯨ ꯁꯤꯅꯤ꯫ ꯀꯔꯤꯒꯤ ꯍꯥꯏꯕꯗꯤ ꯏꯖꯔꯥꯌꯦꯜꯅ ꯑꯦꯇꯦꯛ ꯇꯧꯕ ꯇꯥꯔꯗꯤ ꯑꯃꯨꯛꯀ ꯑꯗꯨꯒꯤ ꯃꯍꯨꯠꯇ ꯏꯔꯥꯟꯅ ꯑꯦꯇꯦꯛ ꯇꯧꯔꯅꯤ ꯏꯖꯔꯥꯌꯦꯜꯗ꯫ ꯑꯗꯨꯒꯤ ꯃꯇꯨꯡ ꯏꯟꯅ ꯑꯃꯦꯔꯤꯀꯥꯁꯨ ꯏꯖꯔꯥꯌꯦꯜꯒꯤ ꯃꯇꯨꯡ ꯏꯟꯅꯔꯛꯅꯕ ꯍꯥꯏꯅ ꯁꯤꯒꯨꯝꯕ ꯄꯣꯂꯤꯇꯤꯛꯁ ꯑꯃ ꯁꯤꯜꯂꯤꯕꯅꯤ꯫ ꯑꯁꯜ ꯃꯦꯟ ꯃꯨꯗꯥ ꯍꯥꯏꯕꯕꯨ ꯏꯔꯥꯟꯒꯤ ꯔꯤꯖꯤꯝ, ꯏꯔꯥꯟꯒꯤ ꯁꯨꯄ꯭ꯔꯤꯝ ꯂꯤꯗꯔꯁꯤ ꯂꯧꯊꯣꯛꯄ, ꯑꯗꯨꯒ ꯑꯃꯦꯔꯤꯀꯥꯒꯤ ꯀꯠꯄꯨꯠꯂꯤ, ꯏꯖꯔꯥꯌꯦꯜꯒꯤ ꯀꯠꯄꯨꯠꯂꯤ ꯑꯃ, ꯖꯤꯁꯇꯔꯥ ꯍꯧꯖꯤꯛ ꯁꯤꯔꯤꯌꯥꯗ ꯐꯝꯂꯤꯕ, ꯖꯤꯁꯇꯔꯥ ꯍꯧꯖꯤꯛ ꯃꯐꯝ ꯃꯐꯝꯗ ꯐꯝꯂꯤꯕ, ꯀꯇꯔꯗ ꯑꯣꯏꯒꯦꯔꯥ, ꯎꯃꯥꯟꯗ ꯑꯣꯏꯒꯦꯔꯥ, ꯕꯦꯍꯔꯟꯗ ꯑꯣꯏꯒꯦꯔꯥ, ꯖꯣꯕ ꯐꯝꯂꯤ ꯃꯈꯩꯁꯤ ꯑꯃꯦꯔꯤꯀꯥ ꯑꯃꯁꯨꯡ ꯏꯖꯔꯥꯌꯦꯜꯅ ꯈꯨꯜꯂꯨ ꯈꯨꯗꯞꯅ ꯀꯨꯜꯂꯨ ꯍꯥꯏꯕꯗ ꯀꯨꯜꯕ ꯄ꯭ꯔꯦꯁꯤꯗꯦꯟ ꯅꯤꯡꯊꯧ ꯉꯥꯛꯇꯅꯤ꯫ ꯑꯗꯨꯒꯨꯝꯕ ꯑꯣꯏꯍꯜꯒꯅꯤ ꯁꯤꯅꯤ꯫ ꯍꯧꯖꯤꯛꯀꯤ ꯂꯤꯕꯤꯌꯥꯒꯤ ꯃꯨꯑꯝꯃꯔ ꯒꯗꯥꯐꯤꯒꯤ ꯃꯆꯥꯅꯤꯄꯥꯗꯨ ꯏꯂꯦꯛꯁꯟ, ꯃꯥ ꯄ꯭ꯔꯦꯁꯤꯗꯦꯟꯒꯤ ꯏꯂꯦꯛꯁꯟ ꯂꯔꯤꯅꯅꯤ ꯍꯥꯏꯅ ꯂꯩꯔꯤꯕꯅꯤ꯫ ꯑꯗꯨꯝ ꯍꯧꯖꯤꯛ ꯐꯥꯎꯕ ꯃꯥꯕꯨ ꯍꯥꯠꯂꯝꯕ ꯃꯤ ꯃꯔꯤꯗꯨꯒꯤ ꯑꯇꯥ ꯄꯇꯥ ꯂꯩꯇꯦ꯫ ꯑꯁꯤ ꯍꯥꯠꯂꯝꯃꯤꯁꯤ ꯀꯅꯥꯅ ꯍꯥꯠꯂꯝꯃꯤꯕꯅꯣ ꯍꯥꯏꯕꯗ, ꯑꯗꯨꯝ ꯃꯤ ꯃꯈꯩꯅ ꯄꯥꯎ ꯃꯆꯥ ꯃꯆꯥꯗ ꯊꯣꯛꯂꯛꯄꯗ ꯐ꯭ꯔꯥꯟꯁꯀꯤ ꯈꯨꯠ ꯌꯥꯎꯔꯝꯕ ꯌꯥꯏ, ꯅꯍꯣꯏ ꯏꯖꯔꯥꯌꯦꯜꯒꯤ ꯈꯨꯠ ꯌꯥꯎꯔꯝꯕ ꯌꯥꯏ, ꯑꯃꯦꯔꯤꯀꯥꯒꯤ ꯈꯨꯠ ꯌꯥꯎꯔꯝꯕ ꯌꯥꯏ, ꯁꯤꯅꯤ ꯍꯥꯏꯔꯤꯁꯦ꯫ ꯀꯔꯤꯒꯤ ꯍꯥꯏꯗꯤ ꯃꯥꯅ ꯃꯥꯒꯤ ꯁ꯭ꯇꯦꯠꯃꯦꯟ ꯈꯔ ꯂꯩꯌꯦꯕ, ꯃꯥꯅ ꯀꯔꯤꯒꯨꯝꯕ ꯄ꯭ꯔꯦꯁꯤꯗꯦꯟ ꯏꯂꯦꯛꯁꯟꯁꯤ ꯉꯝꯂꯦꯒ ꯀꯥꯍꯜꯂꯛꯄ ꯇꯥꯔꯒꯗꯤ ꯁꯤꯔꯤꯌꯥꯁꯤ ꯖꯤꯁꯇꯔꯥ ꯃꯥꯒꯤ ꯐꯥꯗꯔꯒꯤ ꯃꯇꯝꯗ ꯁꯤꯔꯤꯌꯥꯒꯤ ꯏꯀꯣꯅꯣꯃꯤ ꯑꯃꯁꯨꯡ ꯁꯤꯔꯤꯌꯥꯒꯤ ꯆꯥꯎꯈꯠꯄꯗꯣ ꯑꯗꯨꯒꯤ ꯃꯑꯣꯡꯗ ꯁꯤꯔꯤꯌꯥꯁꯦ ꯑꯃꯨꯛꯀ ꯃꯥꯅ ꯑꯖꯥꯗ ꯇꯧꯅꯤ ꯁꯤꯅꯤ꯫ ꯑꯗꯨ ꯐ꯭ꯔꯥꯟꯁꯅ ꯌꯦꯡꯉꯤꯁꯤ ꯁꯤꯔꯤꯌꯥꯒꯤ ꯊꯥꯎ ꯊꯦꯜ ꯑꯁꯤꯗꯅꯥꯕ ꯍꯧꯖꯤꯛ ꯐꯥꯎ ꯌꯦꯡꯁꯤ꯫ ꯑꯗꯨꯝ ꯇꯧꯗꯅ ꯃꯤꯗꯜ ꯏꯁꯇ ꯂꯩꯔꯤꯕ ꯀꯟꯇ꯭ꯔꯤ ꯃꯈꯩꯁꯤꯗ ꯌꯨꯔꯣꯞ ꯂꯣꯝꯒꯤ ꯗꯦꯁ ꯃꯈꯩꯅ ꯌꯦꯡꯉꯤꯁꯤ ꯊꯥꯎꯁꯤꯅꯥꯕ꯫ ꯊꯥꯎ ꯃꯈꯣꯏꯅ ꯄꯥꯝꯕ ꯃꯤꯗꯨ ꯐꯝꯍꯜꯂꯦꯒ, ꯃꯈꯣꯏꯅ ꯀꯨꯜꯂꯨ ꯍꯥꯏꯕꯗ ꯀꯨꯜꯕ ꯃꯤꯗꯨ ꯐꯝꯍꯜꯂꯦꯒ, ꯑꯗꯨꯒ ꯊꯥꯎ ꯇꯦꯜ ꯑꯗꯨꯗꯩꯗꯤ ꯁꯤꯗꯒꯤ ꯃꯑꯣꯡ ꯃꯑꯣꯡꯒꯤ ꯈꯖꯥꯅꯥꯁꯤ ꯂꯨꯇꯤꯗꯅ ꯄꯨꯔꯤꯕꯅꯥꯕ ꯌꯨꯔꯣꯞ ꯃꯈꯩꯁꯤꯅ꯫ ꯑꯗꯨꯒꯤ ꯐꯤꯕꯝꯗꯨꯅꯥꯕ꯫ ꯑꯗꯣ ꯍꯧꯖꯤꯛꯇ ꯃꯤꯗꯜ ꯏꯁꯁꯤꯗ ꯀꯔꯕꯥꯔ ꯇꯧꯔꯤꯁꯤ ꯆꯩꯅꯥ ꯑꯃꯁꯨꯡ ꯔꯁꯤꯌꯥꯅꯤ꯫ ꯃꯈꯣꯏꯒꯤ ꯃꯦꯟ ꯃꯐꯝꯁꯦ ꯀꯅꯥꯅꯣ ꯍꯥꯏꯕꯗ ꯏꯔꯥꯟꯅꯤ꯫ ꯑꯗꯨꯅ ꯏꯔꯥꯟꯁꯤ ꯇꯨꯕ ꯌꯥꯗꯦ ꯁꯤꯅꯤ꯫ ꯑꯗꯣ ꯍꯧꯖꯤꯛ ꯑꯃꯦꯔꯤꯀꯥ ꯑꯃꯁꯨꯡ ꯏꯖꯔꯥꯌꯦꯜꯒꯤ ꯇꯔꯞꯇꯒꯤ ꯍꯌꯦꯡꯒꯤ ꯋꯥꯐꯝꯁꯤꯗ ꯊꯝꯒꯗꯧꯔꯤꯁꯤ ꯏꯔꯥꯟꯒꯤ ꯀ꯭ꯔꯨꯁ ꯃꯤꯁꯥꯏꯜ ꯑꯣꯏꯒꯦꯔꯥ, ꯍꯥꯏꯄꯔꯁꯣꯅꯤꯛ ꯃꯤꯁꯥꯏꯜ ꯑꯣꯏꯒꯦꯔꯥ, ꯃꯤꯁꯥꯏꯜ ꯄ꯭ꯔꯣꯒ꯭ꯔꯥꯝ ꯑꯁꯤ ꯂꯤꯃꯤꯠ ꯑꯣꯏꯕ ꯑꯦꯛ ꯅꯝꯕꯔꯗ, ꯑꯗꯨꯒ ꯏꯔꯥꯟꯒꯤ ꯇꯔꯞꯇꯒꯤ ꯅ꯭ꯌꯨꯀ꯭ꯂꯤꯌꯥꯔ ꯌꯨꯔꯦꯅꯤꯌꯝ ꯏꯟꯔꯤꯆꯃꯦꯟ ꯇꯧꯕ ꯑꯁꯤ ꯕꯟ ꯇꯧꯕ, ꯇꯤꯟ ꯅꯝꯕꯔꯗ ꯏꯔꯥꯟꯒꯤ ꯄ꯭ꯔꯣꯛꯁꯤ ꯑꯩꯈꯣꯏꯒꯤ ꯂꯩꯔꯤꯕ ꯌꯃꯟ, ꯑꯗꯩꯗꯤ ꯂꯦꯕꯅꯟꯗ, ꯑꯗꯩꯗꯤ ꯏꯔꯥꯛꯇ, ꯑꯁꯤ ꯃꯈꯩꯁꯤꯒ ꯏꯔꯥꯟꯒ ꯔꯤꯁꯇꯥ ꯌꯩꯊꯠꯄ꯫ ꯑꯗꯨꯏ ꯃꯃꯤꯡ ꯏꯔꯥꯟꯒꯤ ꯃꯌꯥ ꯂꯣꯏꯅ ꯌꯩꯊꯦꯛꯂꯣ, ꯑꯗꯨꯏ ꯃꯇꯨꯡꯗ ꯁꯥ ꯏꯜꯂꯣ ꯁꯤꯅꯤ, ꯁꯥ ꯁꯥꯏꯔꯣ ꯍꯥꯏꯅ꯫ ꯃꯌꯥ ꯇꯦꯛꯂꯒ ꯁꯥ ꯀꯝ ꯁꯥꯏꯅꯤ꯫ ꯋꯥꯔꯤ ꯑꯃꯅꯤ ꯍꯥꯏꯔꯤꯕ꯫ ꯃꯌꯥ ꯄꯨꯝꯅꯃꯛ ꯌꯥꯎꯗ꯭ꯔꯦ, ꯀꯝ ꯁꯥ ꯁꯥꯏꯅ ꯍꯥꯏꯕ꯫ ꯑꯗꯨꯏ ꯃꯑꯣꯡꯗꯅꯤ ꯇꯧꯒꯗꯧꯔꯤꯁꯦ ꯍꯌꯦꯡꯁꯦ꯫ ꯑꯗꯨꯅ ꯍꯧꯖꯤꯛ ꯏꯔꯥꯟꯒꯤꯁꯨ ꯏꯌꯥꯔ ꯗꯤꯐꯦꯟꯁꯇꯒꯤ ꯍꯧꯅ, ꯗ꯭ꯔꯣꯟꯗꯒꯤ ꯍꯧꯅ, ꯃꯤꯁꯥꯏꯜꯗꯒꯤ ꯍꯧꯅ, A two Z ꯄꯨꯔꯥ ꯃꯤꯗꯜ ꯏꯁ ꯍꯧꯖꯤꯛ ꯄꯨꯔꯥ ꯑꯦꯂꯥꯔꯠꯇꯅꯤ꯫ ꯀꯔꯤ ꯍꯥꯏꯕꯗꯤ ꯍꯌꯦꯡꯒꯤ ꯋꯥꯁꯤ ꯌꯥꯗꯕꯅꯦ꯫ ꯂꯥꯟ ꯍꯧꯈꯤꯕ ꯅꯍꯣꯏ ꯖꯦꯁꯥꯃ ꯑꯣꯏꯕ ꯑꯣꯏꯗꯧꯔꯤꯕꯅꯤ꯫ ꯀꯔꯤꯒꯤ ꯍꯥꯏꯕꯗꯤ ꯍꯧꯖꯤꯛ ꯑꯃꯦꯔꯤꯀꯥꯒꯤ ꯇꯔꯞꯇꯒꯤ ꯊꯝꯒꯗꯧꯔꯤꯕ ꯋꯥꯐꯝ ꯃꯈꯩꯁꯤ ꯏꯔꯥꯟꯅ ꯌꯥꯅꯤ ꯍꯥꯏꯕꯁꯤ ꯊꯥꯖꯗꯦ꯫ ꯏꯔꯥꯟꯅ ꯌꯥꯕ ꯌꯥꯏ ꯅ꯭ꯌꯨꯀ꯭ꯂꯤꯌꯔ ꯄ꯭ꯔꯣꯒ꯭ꯔꯥꯝꯗ, ꯑꯗꯨꯒ ꯃꯤꯁꯥꯏꯜ ꯄ꯭ꯔꯣꯒ꯭ꯔꯥꯝ ꯕꯟ ꯇꯧꯔꯣ ꯍꯥꯏꯅ ꯍꯥꯏꯔꯤꯁꯦ, ꯏꯔꯥꯟꯒꯤ ꯃꯤꯁꯥꯏꯜꯁꯤꯅ ꯍꯧꯖꯤꯛ ꯑꯃꯦꯔꯤꯀꯥ ꯐꯥꯎ ꯂꯥꯝꯐꯪ ꯌꯥꯕ ꯃꯥꯒꯤ ꯔꯦꯟꯖꯁꯦ꯫ ꯏꯔꯥꯟꯅ ꯍꯟꯗꯛ ꯃꯈꯣꯏꯒꯤ ꯄꯔꯤꯛꯁꯥ ꯇꯧꯈ꯭ꯔꯤꯕ ꯃꯤꯁꯥꯏꯜ ꯃꯈꯩꯗꯨ ꯑꯃꯦꯔꯤꯀꯥ ꯐꯥꯎ ꯂꯥꯝꯐꯪꯉꯤ꯫ ꯑꯗꯨꯒ ꯏꯖꯔꯥꯌꯦꯜꯗꯤ ꯄꯨꯝꯐꯝ ꯐꯪꯂꯦ꯫ ꯑꯗꯨꯒ ꯍꯧꯖꯤꯛ ꯏꯖꯔꯥꯌꯦꯜꯅ ꯑꯃꯨꯛꯀ ꯑꯃꯦꯔꯤꯀꯥꯗ ꯒ꯭ꯔꯤꯟ ꯁꯤꯒꯅꯦꯜ ꯄꯤꯔꯣ, ꯑꯗꯨ ꯄꯤꯔꯣ ꯍꯥꯏꯕꯗꯣ ꯃꯃꯥꯡꯉꯩꯒꯤ ꯋꯥꯔꯗꯨ ꯃꯥ ꯀꯥꯎꯈ꯭ꯔ ꯃꯥꯜꯂꯦ꯫ ꯅꯨꯃꯤꯠ 12ꯒꯤ ꯋꯥꯔꯗꯣ꯫ ꯃꯥꯅ ꯍꯥꯏꯔꯤꯁꯤꯅꯕꯨ ꯏꯔꯥꯟꯒꯤ ꯅ꯭ꯌꯨꯀ꯭ꯂꯤꯌꯔ ꯐꯦꯁꯤꯂꯤꯇꯤ ꯑꯃꯁꯨꯡ ꯃꯈꯣꯏꯒꯤ ꯃꯤꯁꯥꯏꯜ ꯐꯦꯁꯤꯂꯤꯇꯤ, ꯃꯗꯩꯗꯤ ꯗ꯭ꯔꯣꯟ ꯐꯦꯁꯤꯂꯤꯇꯤ ꯑꯁꯤꯒꯤ ꯃꯊꯛꯇ ꯁ꯭ꯇ꯭ꯔꯥꯏꯛ ꯇꯧꯒꯦ ꯁꯤꯅꯤ ꯏꯖꯔꯥꯌꯦꯜꯅ ꯍꯥꯏꯔꯤꯁꯦ꯫ ꯑꯗꯣ ꯍꯧꯖꯤꯛ ꯐꯥꯎꯕ ꯑꯃꯦꯔꯤꯀꯥꯒꯤ ꯇꯔꯞꯇꯒꯤ ꯁꯤꯒꯅꯦꯜ ꯄꯤꯈ꯭ꯔꯕ꯭ꯔꯥ ꯄꯤꯗ꯭ꯔꯕ꯭ꯔꯥ ꯑꯗꯨꯗꯤ ꯈꯪꯗꯦ꯫ ꯍꯌꯦꯡꯒꯤ ꯃꯇꯨꯡꯗ ꯄꯥꯎꯁꯤ ꯈꯪꯒꯅꯤ꯫ ꯑꯗꯨꯒꯤ ꯃꯅꯨꯡꯗ ꯍꯌꯦꯡ ꯐꯥꯎꯗꯗꯤ ꯑꯃꯦꯔꯤꯀꯥꯅ ꯁ꯭ꯇ꯭ꯔꯥꯏꯛ ꯇꯧꯔꯔꯣꯏ꯫ ꯑꯗꯨꯒ ꯏꯖꯔꯥꯌꯦꯜꯅ ꯇꯧꯕꯒꯤꯗꯤ ꯀꯨꯅꯣ ꯊꯤꯛ ꯂꯩꯇꯦ꯫ ꯏꯖꯔꯥꯌꯦꯜꯅ ꯇꯧꯕꯒꯤꯗꯤ ꯀꯨꯅꯣ ꯍꯥꯏꯕ ꯉꯝꯗꯦ꯫ ꯑꯗꯨ ꯑꯣꯃꯥꯟꯗ ꯋꯥꯔꯤ ꯁꯥꯟꯅꯔꯤꯁꯤꯅ ꯀꯔꯤꯒꯤꯅꯣ ꯍꯥꯏꯕꯗ, ꯃꯃꯥꯡꯉꯩꯗ ꯅ꯭ꯌꯨꯀ꯭ꯂꯤꯌꯔ ꯗꯤꯜꯗ ꯋꯥꯔꯤ ꯇꯠꯈꯤꯕꯁꯤ ꯑꯣꯃꯥꯟꯗꯒꯤ ꯇꯠꯈ꯭ꯔꯤꯕꯅꯤ ꯕ꯭ꯔꯣ ꯃꯌꯥꯝ꯫ ꯑꯣꯃꯥꯟꯗꯒꯤ ꯇꯠꯈ꯭ꯔꯤꯕꯅꯦꯕ꯫ ꯑꯗꯨꯅ ꯏꯔꯥꯟꯅ ꯍꯥꯏꯔꯤꯁꯤꯅꯕꯨ, ꯁꯤꯁꯨ ꯏꯔꯥꯟꯒꯤ ꯍꯥꯏꯕꯒꯤ ꯃꯇꯨꯡꯗ ꯑꯃꯦꯔꯤꯀꯥꯅ ꯌꯥꯔꯛꯈ꯭ꯔꯤꯕꯅꯤ꯫ ꯏꯁꯇꯥꯟꯕꯨꯜꯗ ꯅꯠꯇꯦ, ꯑꯣꯃꯥꯟꯗꯒꯤ ꯋꯥꯔꯤ ꯁꯥꯟꯅꯅꯤ, ꯂꯣꯏꯐꯝꯗꯒꯤ ꯍꯧꯒꯅꯤ ꯁꯤꯅꯤ꯫ ꯂꯣꯏꯈ꯭ꯔꯤꯁꯤ, ꯋꯥꯔꯤ ꯇꯠꯈ꯭ꯔꯤꯁꯤ ꯀꯩꯅꯣꯝꯗꯅꯕ, ꯑꯣꯃꯥꯟꯗꯅꯕ, ꯃꯁꯀꯠꯇ꯫ ꯑꯁꯤꯗꯒꯤ ꯋꯥꯔꯤꯁꯤ ꯑꯃꯨꯛꯀ ꯍꯧꯒꯗꯧꯔꯤꯕꯅꯤ ꯍꯌꯦꯡꯒꯤ꯫ ꯑꯗꯣ ꯍꯧꯖꯤꯛ ꯐꯥꯎꯕꯗ ꯃꯤꯗꯜ ꯏꯁꯁꯤ ꯇ꯭ꯋꯤꯇꯔꯁꯤꯗ, ꯑꯦꯛꯁ ꯍꯦꯟꯗꯜꯁꯤꯗ ꯂꯥꯛꯏꯕ ꯚꯤꯗꯤꯑꯣ ꯐꯨꯇꯦꯖ ꯃꯈꯩꯁꯤ ꯍꯥꯟꯅꯒꯤꯁꯨ ꯃꯌꯥꯝ ꯑꯃ ꯌꯥꯎꯔꯤ, ꯑꯗꯨꯒꯤ ꯃꯊꯛꯇ AIꯅꯁꯨ ꯁꯦꯝꯕ ꯃꯌꯥꯝ ꯑꯃ ꯌꯥꯎꯔꯤ꯫ ꯑꯗꯨꯃꯛꯄꯨ ꯅꯥꯀꯜ ꯑꯍꯨꯝꯃꯛꯇ, ꯅꯥꯀꯜ ꯑꯍꯨꯝ ꯑꯗꯨꯒ ꯂꯣꯏꯅꯅ ꯁꯤꯒꯤ ꯔꯤꯖꯟꯁꯤꯗ ꯂꯩꯔꯤꯕ ꯀꯟꯇ꯭ꯔꯤ ꯄꯨꯝꯅꯃꯛ ꯑꯦꯂꯥꯔꯠꯇꯅꯤ ꯄꯨꯔꯥ꯫ ꯀꯔꯤ ꯍꯥꯏꯗꯤ ꯀꯔꯝꯕ ꯃꯇꯝ ꯀꯔꯤ ꯑꯣꯏꯅꯤ ꯀꯔꯤꯝꯇ ꯈꯪꯗꯦ꯫ ꯑꯗꯨ ꯈꯔ ꯑꯃꯅ ꯍꯥꯏꯅꯔꯦ, ꯅꯍꯥꯟ ꯗ꯭ꯔꯣꯟ ꯑꯃ ꯂꯧꯊꯕꯗ, ꯗ꯭ꯔꯣꯟꯗꯨꯗꯤ ꯃꯤꯒꯤ ꯗ꯭ꯌꯨꯇꯤ ꯇꯧꯔꯤꯕꯅꯤ ꯃꯥ꯫ ꯏꯖꯔꯥꯌꯦꯜꯒꯤ ꯑꯗꯨ ꯂꯧꯊꯈ꯭ꯔꯦ, ꯆꯨꯝꯃꯤ, ꯑꯁꯦꯡꯕꯅꯤ꯫ ꯑꯗꯨꯒꯤ ꯃꯇꯨꯡꯗꯁꯨ ꯑꯃꯨꯛꯀ ꯗ꯭ꯔꯣꯟꯗꯨꯃ ꯃꯥꯒꯤ ꯗꯇꯥꯗꯨꯗꯤ ꯄꯤꯔꯛ ꯌꯥꯕ ꯏꯔꯥꯟꯗ꯫ ꯑꯗꯨꯒꯤ ꯃꯇꯨꯡꯗꯁꯨ ꯏꯔꯥꯟꯅ ꯑꯃꯨꯛꯀ ꯗ꯭ꯔꯣꯟ ꯑꯃ ꯊꯥ ꯌꯥꯕ꯫ ꯑꯗꯨꯒꯨꯝꯕ ꯋꯥꯀꯤꯌꯥ ꯃꯆꯥ ꯃꯆꯥ ꯃꯌꯥꯝ ꯑꯃ ꯂꯩ, ꯑꯗꯨ ꯃꯈꯩꯗꯨ ꯅꯩꯅꯔꯦ ꯀꯥꯟꯗꯦ꯫ ꯃꯥꯗ꯭ꯔꯩꯗꯤ ꯑꯩꯅ ꯍꯥꯏꯅꯤꯡꯕ ꯋꯥ ꯑꯃꯈꯛꯇꯪꯒ, ꯃꯌꯥꯝꯅ ꯌꯥꯝ ꯐꯖꯅ ꯁꯞꯄꯣꯔꯠ ꯇꯧꯕꯤꯔꯦ꯫ ꯃꯌꯥꯝ ꯄꯨꯝꯅꯃꯛꯀꯤ ꯀꯣꯃꯦꯟꯗꯨꯁꯨ ꯑꯩꯅ ꯍꯜꯕ ꯉꯝꯗ꯭ꯔꯦ, ꯃꯄꯨꯡ ꯐꯥꯅ ꯋꯥꯔꯧꯕꯤꯕ ꯌꯥꯗꯦ, ꯏꯆꯤꯟ ꯏꯅꯥꯎ ꯃꯌꯥꯝ꯫ ꯅꯈꯣꯏ ꯃꯌꯥꯝꯒꯤ ꯁꯞꯄꯣꯔꯠꯇꯒꯤꯅꯤ ꯁꯤ ꯌꯧꯔꯛꯈ꯭ꯔꯤꯁꯦ ꯉꯁꯤ ꯐꯥꯎꯗ꯫ ꯅꯈꯣꯏ ꯃꯌꯥꯝꯅ ꯁꯞꯄꯣꯔꯠ ꯇꯧꯗ꯭ꯔꯒ ꯀꯣꯅꯣ ꯗꯤꯟꯗ ꯑꯩꯅ ꯁꯨꯝ ꯊꯣꯛꯂꯒ ꯄꯥꯎ ꯍꯥꯏꯕ ꯉꯝꯕꯒꯤ ꯀꯦꯄꯥꯁꯤꯇꯤ ꯂꯩꯕ ꯅꯠꯇꯦ꯫ ꯅꯈꯣꯏ ꯃꯌꯥꯝꯒꯤ ꯐꯖ ꯐꯖꯕ ꯀꯣꯃꯦꯟ ꯑꯃꯁꯨꯡ ꯅꯈꯣꯏ ꯃꯌꯥꯝꯅ ꯁꯤꯌꯔ ꯑꯃꯁꯨꯡ ꯂꯥꯏꯛ ꯇꯧꯕꯤꯕꯗꯒꯤ, ꯁꯕꯁꯀ꯭ꯔꯥꯏꯕ ꯇꯧꯕꯤꯕꯗꯒꯤ ꯆꯦꯅꯦꯜ ꯑꯁꯤ ꯆꯥꯎꯈꯠꯆꯔꯛꯄꯅꯤ꯫ ꯑꯗꯨ ꯅꯈꯣꯏ ꯄꯨꯝꯅꯃꯛꯀꯤ ꯂꯃꯟ ꯑꯩ ꯈꯨꯝꯕ ꯉꯝꯂꯣꯏ, ꯁꯦꯡꯅ ꯍꯥꯏꯕꯗ ꯑꯗꯨ ꯈꯛꯇꯅꯤ꯫ ꯑꯗꯨ ꯁꯤ ꯍꯥꯏꯔꯒ ꯂꯣꯏꯖꯔꯦ꯫ ꯑꯩꯅꯁꯨ ꯑꯩꯅ ꯖꯣ ꯉꯝꯂꯛꯄ ꯀꯥꯟꯗ ꯏꯟꯁꯥ ꯑꯜꯂꯥꯍ ꯁꯣꯏꯗꯃꯛꯀꯤ ꯄꯥꯡꯊꯣꯔꯛꯀꯅꯤ, ꯊꯧꯗꯣꯛ ꯃꯌꯥꯝ ꯑꯃ ꯄꯥꯡꯊꯣꯛꯀꯅꯤꯕ ꯂꯩ꯫ ꯏꯟꯁꯥ ꯑꯜꯂꯥꯍ, ꯑꯜꯂꯥꯍꯅ ꯉꯝꯍꯜꯕꯁꯨ ꯑꯣꯏꯁꯅꯨ꯫ ꯁꯤ ꯍꯥꯏꯔꯒ ꯉꯁꯤꯒꯤ ꯄꯥꯎꯁꯤ ꯂꯣꯏꯔꯦ꯫ ꯂꯧꯔꯥꯡꯒꯤ ꯄꯥꯎꯗ ꯑꯃꯨꯛ ꯄꯥꯎ ꯐꯥꯎꯅꯔꯁꯤ꯫ ꯑꯁꯂꯥꯃꯨ ꯑꯂꯥꯏꯀꯨꯝ꯫